ꯈꯪꯍꯟꯖꯕ, ꯈꯪꯍꯟꯖꯕ꯫ ꯁꯦꯟꯇ꯭ꯔꯦꯜ ꯕꯣꯔꯗ ꯑꯣꯐ ꯁꯦꯀꯦꯟꯗꯔꯤ ꯑꯦꯖꯨꯀꯦꯁꯟꯗ ꯑꯦꯐꯤꯂꯤꯌꯦꯠ ꯇꯧꯔꯕ ꯒ꯭ꯔꯦꯁ ꯀꯣꯇꯦꯖ ꯑꯦꯀꯥꯗꯃꯤ ꯀꯛꯆꯤꯡꯒꯤ ꯄ꯭ꯔꯤ ꯅꯔꯁꯔꯤꯗꯒꯤꯅ ꯀ꯭ꯂꯥꯁ 9 ꯐꯥꯎꯕꯒꯤ ꯑꯦꯀꯥꯗꯃꯤꯛ ꯁꯦꯁꯟ 2025-26ꯀꯤ ꯑꯦꯗꯃꯤꯁꯟ ꯐꯣꯔꯝ ꯊꯥꯕꯒ ꯂꯣꯏꯅꯅ ꯑꯦꯗꯃꯤꯁꯟ ꯇꯧꯕ ꯍꯧꯖꯔꯦ꯫ ꯑꯦꯀꯥꯗꯃꯤ ꯑꯁꯤꯅ ꯄꯤꯖꯔꯤꯕ ꯈꯨꯗꯣꯡꯆꯥꯕꯁꯤꯡꯗꯤ ꯅꯨꯄꯥ ꯃꯆꯥ ꯑꯃꯗꯤ ꯅꯨꯄꯤ ꯃꯆꯥꯁꯤꯡꯒꯤ ꯕꯣꯔꯗꯤꯡ, ꯄ꯭ꯔꯤ ꯅꯔꯁꯔꯤꯗꯒꯤ ꯀ꯭ꯂꯥꯁ 6 ꯐꯥꯎꯕꯒꯤ ꯗꯦ ꯕꯣꯔꯗꯤꯡ ꯑꯃꯗꯤ ꯀꯛꯆꯤꯡ, ꯄꯂꯦꯜ, ꯋꯥꯕꯒꯥꯏ ꯕꯖꯥꯔ, ꯃꯥꯟꯇꯛ, ꯁꯣꯔꯥ ꯑꯃꯗꯤ ꯈꯣꯡꯖꯣꯝ ꯐꯥꯎꯕꯒꯤ ꯕꯁ ꯁꯥꯔꯚꯤꯁ꯫ ꯁꯤꯒ ꯂꯣꯏꯅꯅ ꯂꯥꯛꯂꯤꯕ ꯐꯦꯕ꯭ꯔꯨꯋꯥꯔꯤꯒꯤ ꯇꯥꯔꯤꯛ 3, ꯀꯨꯝꯖꯥ 2025, ꯅꯤꯡꯊꯧꯀꯥꯕ ꯅꯨꯃꯤꯠꯇꯒꯤ ꯑꯅꯧꯕ ꯁꯦꯁꯟꯒꯤ ꯀ꯭ꯂꯥꯁ ꯍꯧꯖꯔꯒꯅꯤ꯫ ꯈꯪꯍꯟꯖꯔꯤꯕ ꯄ꯭ꯔꯤꯟꯁꯤꯄꯥꯜ, ꯒ꯭ꯔꯦꯁ ꯀꯣꯇꯦꯖ ꯑꯦꯀꯥꯗꯃꯤ, ꯀꯛꯆꯤꯡ꯫ Contact number 9366424189꯫ Contact number ꯑꯃꯨꯛ ꯍꯟꯅ ꯅꯤꯡꯁꯤꯡꯖꯔꯤ, 9366424189꯫ ꯀꯣꯔꯧ ꯅꯨꯃꯤꯠ ꯑꯃꯗꯤ ꯂꯪꯃꯥꯏ ꯅꯤꯡꯊꯧ ꯁꯤꯡꯆꯣꯝꯄꯅ ꯆꯤꯡꯂꯦꯟ ꯂꯥꯏꯁꯪ ꯇꯣꯂꯣꯡꯄꯄꯨ ꯁꯃꯨ ꯈꯨꯠꯇ ꯁꯨꯅ ꯅꯋꯥ ꯃꯤꯀꯞ ꯂꯥꯎꯊꯦꯝꯄꯕꯨ ꯆꯤꯡꯂꯦꯟ ꯂꯩꯔꯥꯡ ꯂꯩꯁꯛꯀꯦ ꯂꯩꯔꯥꯡ ꯁꯃꯨ ꯈꯨꯠꯇ ꯋꯥꯏꯅ ꯅꯋꯥ ꯈꯦꯛꯅ ꯈꯦꯛꯅ ꯅꯣꯛꯏ꯫ ꯀꯣꯔꯧ ꯅꯨꯃꯤꯠ ꯑꯗꯨꯒꯤ ꯆꯤꯡꯂꯦꯟ ꯂꯥꯏꯁꯪ ꯈꯦꯋꯥ ꯑꯣ ꯇꯧꯅ ꯀꯧꯏ꯫ ꯆꯤꯡꯉꯨ ꯁꯣꯔꯥꯔꯦꯟꯇꯤ ꯃꯄꯥꯔꯤꯅ ꯂꯩꯔꯥꯡ ꯈꯨꯠꯇ ꯁꯨꯅ ꯅꯋꯥ ꯃꯤꯅꯣꯛꯄꯕꯨ ꯆꯦꯡꯂꯧ ꯃꯤꯠ ꯊꯤꯅ ꯌꯦꯡ꯫ ꯄꯂꯦꯝ ꯃꯤꯅꯥꯏ ꯇꯞꯄ ꯅꯋꯥꯅꯤ ꯅꯤꯡꯈꯜꯅ ꯅꯨꯡꯁꯤ ꯃꯈꯩ ꯂꯩꯇꯅ ꯆꯤꯡꯉꯨ ꯅꯤꯡꯈꯜꯈꯤ꯫ ꯅꯣꯡꯃꯥꯏꯊꯦꯝ ꯃꯅꯥꯎ ꯌꯥꯏꯃꯁꯤꯡ, ꯀꯣꯟꯊꯧꯖꯝ ꯅꯣꯡꯀꯥꯕꯤ꯫ ꯂꯥꯏꯁꯪ ꯀꯧꯕꯤ ꯂꯩꯔꯥꯡꯒꯤ ꯃꯇꯤꯛ ꯃꯌꯥꯏ ꯎꯠꯄ ꯊꯥꯖ ꯋꯥꯔꯤ ꯃꯇꯥꯡꯅꯤ꯫ ꯍꯧꯔꯣꯛ ꯅꯤꯡꯉꯣꯜ ꯆꯤꯡꯐꯨꯔꯣ ꯀꯣꯟꯊꯧꯁꯨ ꯀꯣꯔꯧ ꯅꯣꯡꯂꯩꯃꯕꯨ ꯅꯣꯡꯊꯧ ꯁꯣꯔꯥꯔꯦꯟꯅ ꯏꯟꯊꯣꯛꯄꯤꯈ꯭ꯔꯕꯗ ꯃꯄꯥꯔꯤ ꯈꯣꯔꯤ ꯐꯥꯕꯗꯤ ꯊꯦꯝꯕ ꯌꯥꯗꯅ ꯀꯞꯂꯝꯃꯤ꯫ ꯂꯥꯏꯅꯤꯡꯊꯧ ꯋꯥꯡꯕ꯭ꯔꯦꯟꯅ ꯁꯅꯥꯒꯤ ꯁꯔꯦꯡ ꯁꯥꯔꯒ ꯄꯤꯗꯨꯅ ꯊꯦꯝꯕꯗ ꯊꯦꯝꯕ ꯉꯝꯈꯤꯗꯦ꯫ ꯂꯥꯏꯅꯤꯡꯊꯧ ꯊꯥꯡꯖꯤꯡꯅ ꯁꯅꯥꯒꯤ ꯊꯦꯡꯒꯨ ꯁꯥꯔꯒ ꯄꯤꯕꯗꯁꯨ ꯀꯞꯄ ꯂꯦꯞꯍꯟꯕ ꯉꯝꯈꯤꯗꯦ꯫ ꯂꯥꯏꯅꯤꯡꯊꯧ ꯊꯥꯡꯖꯤꯡꯅ ꯁꯅꯥꯒꯤ ꯁꯥꯃꯨ ꯄꯤꯗꯨꯅ ꯊꯦꯝꯕꯗꯁꯨ ꯃꯥꯏ ꯄꯥꯛꯄ ꯉꯝꯈꯤꯗꯦ꯫ ꯑꯁꯨꯝꯅ ꯂꯥꯏꯅꯤꯡꯊꯧꯁꯤꯡꯅ ꯊꯦꯝꯕ ꯉꯝꯗ꯭ꯔꯕꯗ ꯂꯥꯏꯅꯤꯡꯊꯧ ꯅꯣꯡꯄꯣꯛ ꯅꯤꯡꯊꯧꯅ ꯃꯇꯣꯟ ꯂꯣꯡꯕ ꯂꯩꯔꯥꯡ ꯂꯥꯏꯁꯪ ꯈꯨꯠꯇ ꯄꯥꯏꯔꯒ ꯊꯦꯝꯂꯝꯃꯤ꯫ ꯃꯗꯨꯗ ꯅꯋꯥ ꯈꯣꯔꯤ ꯐꯥꯕꯅ ꯂꯥꯏꯁꯪꯗ ꯃꯨꯟꯅ ꯌꯦꯡꯗꯨꯅ ꯈꯨꯠꯅ ꯄꯥꯏꯔꯒ ꯈꯦꯛꯅ ꯈꯦꯛꯅ ꯅꯣꯛꯂꯝꯃꯤ꯫ ꯁꯅꯥ ꯂꯨꯄꯥꯗꯒꯤꯁꯨ ꯍꯦꯟꯅ ꯃꯇꯤꯛ ꯃꯌꯥꯏ ꯂꯩꯕ ꯂꯩꯔꯥꯡꯅꯤ꯫ ꯃꯄꯥꯔꯤꯒꯤ ꯃꯇꯧ ꯎꯕꯗ ꯃꯃꯥ ꯀꯥꯏꯅꯔꯕꯅꯤ ꯈꯟꯗꯨꯅ ꯆꯤꯉꯨ ꯅꯣꯡꯊꯧ ꯁꯣꯔꯥꯔꯦꯟꯁꯨ ꯃꯕꯨꯛꯅꯤꯡ ꯅꯨꯡꯁꯤꯔꯝꯃꯤ꯫ ꯑꯉꯥꯡ ꯅꯋꯥ ꯈꯣꯔꯤ ꯐꯥꯕꯕꯨ ꯅꯥꯎꯊꯦꯝꯂꯦ ꯑꯃꯁꯨꯡ ꯅꯨꯡꯗꯒꯤ ꯍꯦꯟꯅ ꯀꯟꯁꯤꯜꯂꯨꯔꯕ ꯆꯤꯉꯨ ꯅꯣꯡꯊꯧ ꯁꯣꯔꯥꯔꯦꯟꯒꯤ ꯊꯃꯣꯏꯕꯨ ꯄꯦꯠꯊꯍꯟꯕ ꯉꯝꯕ ꯃꯇꯤꯛ ꯃꯌꯥꯏ ꯂꯩꯕ ꯂꯩꯔꯥꯡꯅꯤ꯫ ꯑꯩꯈꯣꯏꯒꯤ ꯈꯨꯟꯅꯥꯏ ꯑꯁꯤꯒꯤ ꯅꯥꯠ, ꯀꯜꯆꯔ, ꯂꯥꯏꯅꯤꯡ ꯂꯥꯏꯆꯠꯀ ꯁꯥꯒꯣꯟꯅꯔꯤꯕ ꯂꯩꯔꯥꯡ ꯂꯥꯏꯁꯪꯅꯤ꯫ ꯈꯝꯕ ꯊꯣꯏꯕꯤ ꯁꯩꯔꯦꯡ ꯋꯥꯔꯤ ꯄꯔꯤꯡꯒꯤ ꯂꯩ ꯍꯦꯛꯄ ꯄꯟꯗꯨꯞꯇꯨꯁꯨ ꯂꯥꯏꯅꯤꯡꯊꯧ ꯊꯥꯡꯖꯤꯡ ꯍꯔꯥꯎꯕꯒꯤ ꯂꯩ ꯂꯥꯡꯅꯅꯕ ꯊꯝꯕꯒꯤꯗꯃꯛ ꯆꯤꯉꯨ ꯃꯥꯅ ꯊꯝꯕꯤꯔꯛꯈꯤꯕ ꯂꯩꯔꯥꯡ ꯂꯩꯈꯟꯁꯤꯡꯒꯤ ꯃꯔꯛꯇ ꯂꯥꯏꯁꯪꯁꯨ ꯌꯥꯎꯔꯝꯃꯤ꯫ ꯆꯤꯉꯨ ꯊꯥꯡꯖꯤꯡꯗ ꯀꯠꯅꯕꯒꯤꯗꯃꯛ ꯈꯨꯃꯟ ꯈꯝꯕꯅ ꯄꯂꯦꯝ ꯎꯖꯥꯎ ꯊꯛꯇ ꯀꯥꯗꯨꯅ ꯂꯩꯄꯥꯟ ꯃꯔꯨ ꯐꯨꯛꯈꯤꯕ ꯂꯩꯔꯥꯡ꯫ ꯁꯝꯖꯤꯜꯂꯕꯗ ꯆꯤꯉꯨ ꯈꯣꯌꯨꯝꯁꯤꯡꯅ ꯂꯠꯅꯕꯤꯗꯕ ꯂꯩꯔꯥꯡꯅꯤ ꯍꯥꯏꯕꯗꯨ ꯇꯥꯛꯄꯅꯤ꯫ ꯂꯩꯔꯥꯡ ꯂꯥꯏꯁꯪꯒ ꯁꯥꯒꯣꯟꯅꯕ ꯋꯥꯔꯤ, ꯂꯩꯔꯣꯜ ꯇꯦꯡꯊꯥ ꯍꯥꯏꯅ ꯃꯤꯡꯊꯣꯟꯕ ꯂꯩꯔꯥꯡꯁꯤꯡꯒꯤ ꯃꯔꯝꯗ ꯁꯩꯊꯥꯕ ꯂꯥꯏꯔꯤꯛꯇ ꯌꯥꯎꯔꯤ꯫ ꯂꯨꯋꯥꯡ ꯁꯤꯡꯖꯥ ꯂꯨꯝꯍꯦꯟꯍꯟꯕꯅ ꯃꯁꯥꯅꯧ ꯃꯇꯥꯂꯣꯏ ꯂꯨꯋꯥꯡ ꯁꯤꯃꯔꯤ ꯅꯣꯡꯒꯥꯕꯤꯕꯨ ꯅꯨꯡꯁꯤꯕ ꯍꯦꯟꯃꯟꯕꯗꯒꯤ ꯑꯗꯨꯛꯀꯤ ꯃꯇꯤꯛ ꯀꯂꯛ ꯈꯝꯕꯜꯂꯝꯃꯤ꯫ ꯃꯤꯀꯨꯞ ꯑꯃꯇꯪ ꯎꯗꯕꯗ ꯃꯥꯒꯤ ꯈꯝꯕꯟꯕ ꯃꯇꯧꯅ ꯃꯁꯥꯅꯧꯗ ꯈꯨꯔꯧ ꯊꯥꯡꯗꯨꯅꯇ ꯂꯩꯔꯝꯃꯤ꯫ ꯂꯨꯋꯥꯡ ꯁꯃꯔꯤ ꯅꯣꯡꯒꯥꯕꯤꯗꯤ ꯃꯅꯤꯡ ꯇꯝꯕ ꯐꯪꯖꯔꯝꯗꯦ꯫ ꯃꯄꯨꯔꯣꯏꯕꯒꯤ ꯃꯇꯧꯗꯨꯗ ꯈꯥꯡꯕꯗ ꯋꯥꯔꯛꯂꯗꯨꯅ ꯃꯁꯥ ꯃꯇꯣꯝꯇ ꯁꯤꯖꯈ꯭ꯔꯒꯦ ꯍꯥꯏꯅ ꯆꯞ ꯌꯨꯡꯅ ꯂꯦꯞꯂꯝꯃꯤ꯫ ꯀꯥꯏꯅꯊꯪꯗ ꯀꯧꯕ꯭ꯔꯨ ꯆꯤꯡꯒꯤ ꯂꯣꯛꯅꯨꯡꯗ ꯆꯪꯗꯨꯅ ꯎꯆꯦꯛ ꯂꯥꯡꯕꯩꯗꯣꯡ ꯑꯣꯟꯗꯨꯅ ꯄꯥꯏꯈꯤꯔꯝꯃꯤ꯫ ꯃꯍꯥꯛꯀꯤ ꯁꯝꯂꯥꯡ ꯑꯗꯨꯗꯤ ꯎ ꯀꯥꯔꯣꯡꯗ ꯌꯦꯞꯁꯤꯟꯗꯨꯅ ꯊꯝꯂꯝꯃꯤ꯫ ꯑꯁꯨꯝꯅ ꯃꯍꯥꯛꯀꯤ ꯁꯝꯂꯥꯡ ꯑꯗꯨꯅ ꯀꯧꯕ꯭ꯔꯨ ꯆꯤꯡꯒꯤ ꯂꯩ ꯑꯁꯪꯕ ꯂꯩꯔꯥꯡ ꯂꯩꯁꯪ ꯑꯣꯏꯅ ꯁꯥꯏꯑꯣꯟꯈꯤ ꯍꯥꯏꯅ ꯁꯩꯊꯥꯔꯤ꯫ ꯂꯩꯔꯥꯡ ꯑꯁꯤ ꯀꯧꯕ꯭ꯔꯨ ꯆꯤꯡꯗ ꯃꯔꯥꯡ ꯀꯥꯏꯅ ꯍꯧꯏ ꯍꯥꯏꯕꯒꯤ ꯁꯩꯊꯥ ꯃꯇꯦꯛꯅꯤ꯫ ꯈꯥꯡꯖꯔꯥꯛꯄꯝ ꯑꯀꯣꯡꯒꯤ ꯃꯆꯥꯅꯨꯄꯤ ꯀꯧꯕ ꯂꯥꯡꯂꯣꯏ ꯉꯝꯕꯤ, ꯂꯥꯟꯗ ꯆꯀꯥꯕ ꯐꯥꯕꯤ, ꯈꯨꯟꯗꯣꯟꯗ ꯂꯩꯕꯤ, ꯄꯟꯅ ꯀꯣꯏꯕ ꯂꯝ ꯑꯇꯣꯡꯕ, ꯆꯨꯝꯂꯥꯡ ꯄꯥꯝꯕꯤ ꯍꯧꯕ ꯃꯐꯝ, ꯑꯋꯥꯡ ꯀꯧꯕ꯭ꯔꯨꯒꯤ ꯃꯌꯦꯡꯕꯤꯗ ꯁꯥꯠꯄ ꯂꯩ, ꯀꯧꯕ꯭ꯔꯨ ꯆꯤꯡꯒꯤ ꯂꯩꯁꯪ, ꯂꯩꯁꯪ ꯃꯇꯣꯟ ꯂꯣꯡꯕ꯫ ꯑꯇꯣꯞꯄ ꯋꯥꯔꯤ ꯋꯥꯈꯣꯡꯒꯤ ꯁꯩꯊꯥ ꯑꯃꯁꯨ ꯊꯝꯕꯤꯔꯤ꯫ ꯅꯣꯡꯃ ꯅꯣꯡꯆꯨꯞ ꯃꯥꯏꯀꯩ ꯄꯥꯡꯕꯔꯣꯝꯗ ꯂꯩꯕ ꯀꯕꯨꯏ ꯃꯟꯊꯛꯀꯤ ꯃꯆꯟꯅꯨꯄꯤ ꯅꯨꯡꯅꯥꯡ ꯇꯥꯎꯕꯤ ꯍꯧꯅꯨ ꯂꯩꯁꯪꯅꯨ ꯁꯥꯐꯕꯤꯅ ꯆꯦꯡ ꯋꯥꯟꯕ ꯆꯠꯂꯝꯃꯤ꯫ ꯃꯇꯝ ꯑꯗꯨꯗ ꯅꯣꯡꯄꯣꯛ ꯃꯥꯏꯀꯩꯔꯣꯝꯗ ꯂꯩꯕ ꯇꯥꯡꯈꯨꯜ ꯂꯝꯗꯒꯤ ꯏꯍꯧꯔꯛꯄ ꯑꯅꯩꯕ ꯏꯁꯤꯡ ꯏꯆꯥꯎꯅ ꯏꯊꯛ ꯏꯔꯩꯒ ꯂꯣꯏꯅꯅ ꯆꯦꯟꯊꯔꯛꯄ ꯅꯨꯡꯖꯥꯎꯁꯤꯡꯁꯨ ꯇꯥꯎꯊꯔꯛꯂꯝꯃꯤ꯫ ꯃꯗꯨꯅ ꯃꯔꯝ ꯑꯣꯏꯔꯒ ꯍꯧꯅꯨ ꯂꯩꯁꯪꯅꯨꯗꯤ ꯏꯁꯤꯡ ꯑꯗꯨ ꯂꯥꯟꯊꯣꯛꯄ ꯉꯝꯕꯒꯤ ꯄꯥꯡꯒꯜ ꯂꯩꯔꯝꯗꯦ꯫ ꯄꯥꯝꯕꯩ ꯂꯩꯇꯕꯅ ꯆꯔꯥ ꯍꯦꯜꯂꯒ ꯃꯐꯝ ꯑꯗꯨꯗ ꯑꯍꯤꯡ ꯌꯥꯔꯦꯛꯂꯝꯃꯤ꯫ ꯃꯍꯥꯛꯀꯤ ꯁꯝꯂꯥꯡꯅ ꯑꯣꯏꯈꯤꯕ ꯂꯩꯔꯥꯡ ꯂꯩꯁꯪꯅꯤ ꯍꯥꯏꯅ ꯁꯩꯊꯥꯔꯤ꯫ ꯀꯪꯂꯩ ꯅꯤꯡꯊꯧ ꯃꯩꯗꯤꯡꯉꯨ ꯎꯔꯥ ꯀꯩꯅꯊꯧꯕꯅ ꯆꯤꯡꯈꯤꯕ ꯃꯇꯤꯛ ꯃꯌꯥꯏ ꯂꯩꯕ ꯀꯧꯕ꯭ꯔꯨ ꯆꯤꯡꯗ ꯍꯧꯕ ꯂꯩꯔꯥꯡꯅꯤ꯫ ꯑꯩꯈꯣꯏꯒꯤ ꯐꯣꯛꯂꯣꯔ, ꯅꯥꯠ, ꯀꯜꯆꯔ, ꯂꯥꯏꯅꯤꯡ ꯂꯥꯏꯆꯠꯀ ꯁꯥꯒꯣꯟꯅꯗꯨꯅ ꯂꯩꯔꯤꯕ ꯂꯩꯔꯥꯡ ꯂꯩꯁꯪꯒꯤ ꯃꯁꯥꯏꯀꯣꯟ ꯑꯣꯏꯔꯝꯃꯤ ꯍꯥꯏꯕꯒꯤ ꯈꯨꯗꯝ ꯆꯥꯡꯗꯝ ꯑꯣꯏꯕ ꯊꯥꯖ ꯋꯥꯔꯤ ꯊꯝꯕꯤꯔꯝꯂꯕ ꯀꯧꯕ꯭ꯔꯨ ꯑꯃꯁꯨꯡ ꯊꯥꯡꯖꯤꯡ ꯆꯤꯡ꯫